ꯂꯩꯅꯅ ꯄꯥꯡꯊꯣꯛꯂꯤꯕ ꯔꯤꯖꯦꯅꯔꯦꯁꯟ ꯃꯟꯊꯀ ꯃꯔꯤ ꯂꯩꯅꯅ ꯆꯠꯊꯔꯤꯕ ꯑꯦꯀꯥꯗꯃꯤꯛ ꯀꯦꯝꯄꯦꯟꯒꯤ ꯁꯔꯨꯛ ꯑꯃ ꯑꯣꯏꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯁꯦꯟꯠ ꯖꯣꯁ ꯍꯥꯏ ꯁ꯭ꯀꯨꯜ ꯋꯥꯡꯈꯩꯗ ꯑꯦꯝꯁꯨ ꯃꯌꯥꯏ ꯂꯣꯏꯁꯪꯒꯤ ꯚꯥꯏꯁ ꯄ꯭ꯔꯁꯤꯗꯦꯟꯠ ꯅꯥꯎꯔꯦꯝ ꯋꯥꯉꯝꯕ ꯑꯃꯗꯤ ꯑꯣꯖꯥ ꯏꯖꯨꯋꯦꯛꯅ ꯃꯌꯥꯏ ꯇꯥꯡꯕ ꯂꯧꯗꯨꯅ ꯀꯦꯝꯄꯦꯟ ꯆꯠꯊꯈꯤ꯫ ꯍꯥꯏꯔꯤꯕ ꯑꯦꯀꯥꯗꯃꯤꯛ ꯀꯦꯝꯄꯦꯟ ꯑꯗꯨꯗꯁꯨ ꯚꯥꯏꯁ ꯄ꯭ꯔꯁꯤꯗꯦꯟꯠ ꯅꯥꯎꯔꯦꯝ ꯋꯥꯉꯝꯕꯅ ꯉꯁꯤ ꯏꯔꯝꯗꯝ ꯑꯁꯤꯗ ꯑꯩꯈꯣꯏꯒꯤ ꯃꯤꯌꯥꯝ ꯑꯁꯤꯅ ꯃꯤꯈꯥ ꯄꯣꯟꯕ ꯈꯨꯟꯅꯥꯏ ꯑꯃꯒꯤ ꯄꯨꯟꯁꯤ ꯃꯍꯤꯡꯗ ꯂꯣꯏꯂꯝ ꯂꯩꯄꯥꯛ ꯑꯃꯒꯤ ꯃꯆꯠ ꯑꯃꯒꯨꯝ ꯐꯪꯐꯝ ꯊꯣꯛꯄ ꯍꯛ ꯄꯨꯝꯅꯃꯛ ꯈꯣꯡꯒꯣꯏꯅꯗꯨꯅ ꯂꯥꯛꯄꯒꯤ ꯃꯃꯤ ꯇꯥꯔꯤ꯫ ꯏꯁꯨ ꯑꯃ ꯊꯦꯡꯅꯔꯤꯉꯩ ꯑꯃꯃꯨꯛ ꯊꯧꯔꯥꯡꯗꯨꯅ ꯉꯁꯤ ꯉꯁꯤꯁꯨ ꯁꯦꯟꯁꯁ ꯇꯧꯗ꯭ꯔꯤꯉꯩꯗ NRC ꯇꯧꯅꯕ ꯃꯤꯌꯥꯝꯅ ꯂꯥꯎꯔꯤꯉꯩ ꯆꯩꯔꯛꯇ ꯃꯅꯤꯄꯨꯔꯒꯤ ꯉꯝꯈꯩ ꯊꯨꯒꯥꯏꯅꯕ ꯇꯣꯉꯥꯟ ꯇꯣꯉꯥꯟꯕ ꯂꯥꯂꯣꯡ ꯀꯌꯥ ꯑꯃ ꯆꯠꯊꯔꯛꯄ ꯂꯦꯞꯇ꯭ꯔꯤ꯫ ꯏꯔꯝꯗꯝ ꯑꯁꯤꯕꯨ ꯊꯨꯒꯥꯏꯅꯕ ꯃꯅꯤꯄꯨꯔ ꯂꯝ ꯁꯔꯨꯛ ꯑꯣꯏꯔꯤꯕ ꯆꯥꯟꯗꯦꯜꯗꯒꯤ 1643 ꯁ꯭ꯀ꯭ꯋꯥꯔ ꯃꯥꯏꯜꯁꯀꯤ ꯁꯔꯨꯛꯀ ꯃꯇꯝ ꯑꯃꯗ ꯏꯔꯝꯗꯝ ꯑꯁꯤꯗꯒꯤ ꯄꯤꯊꯣꯛꯈ꯭ꯔꯕ ꯀꯕꯣ ꯚꯦꯂꯤꯒ ꯑꯣꯟꯅꯕꯒꯤ ꯉꯁꯤ ꯏꯟꯗꯤꯌꯥ ꯂꯩꯉꯥꯛꯅ ꯊꯧꯔꯥꯡꯂꯛꯂꯤꯕ ꯑꯁꯤ ꯌꯥꯝꯅ ꯂꯥꯏꯕꯛ ꯊꯤꯕꯅꯤ꯫ ꯂꯩꯉꯥꯛ ꯄꯥꯏꯔꯤꯕꯁꯤꯡ ꯑꯃꯗꯤ ꯃꯅꯤꯄꯨꯔ ꯃꯤꯌꯥꯝꯕꯨ ꯀꯔꯤꯁꯨ ꯂꯩꯇꯅ ꯈꯟꯕꯅꯤ ꯍꯥꯏꯗꯨꯅ ꯂꯧꯒꯅꯤ꯫ ꯂꯝꯗꯝ ꯑꯁꯤ ꯃꯅꯤꯡ ꯃꯈꯥ ꯇꯝꯕ ꯋꯥꯠꯇ ꯄꯥꯗꯅ ꯂꯩꯔꯝꯕ ꯂꯝꯗꯝ ꯑꯃꯅꯤ ꯍꯥꯏꯕꯁꯤ ꯉꯁꯤ ꯏꯟꯗꯤꯌꯥ ꯒꯣꯚꯔꯟꯃꯦꯟꯠꯇ ꯈꯪꯍꯟꯕ ꯃꯇꯝ ꯑꯣꯏꯔꯦ꯫ ꯉꯁꯤ ꯐꯥꯎꯕ ꯏꯔꯝꯗꯝ ꯑꯁꯤꯕꯨ ꯃꯆꯦꯠ ꯇꯥꯅ ꯊꯨꯒꯥꯏꯗꯨꯅ ꯁꯥꯌꯦꯟ ꯉꯥꯌꯦꯟ ꯅꯥꯕꯒꯤ ꯃꯑꯣꯡꯗ ꯂꯤꯁꯥꯡꯁꯤꯠꯅ ꯆꯪꯁꯤꯜꯂꯛꯄ ꯃꯁꯤꯗꯒꯤ ꯃꯍꯩꯔꯣꯏ ꯈꯨꯟꯅꯥꯏ ꯂꯩꯕꯥꯛ ꯃꯤꯌꯥꯝ ꯌꯦꯜꯍꯧ ꯐꯨꯔꯨꯞ ꯆꯥꯁꯤꯡꯅ ꯄꯨꯟꯅ ꯊꯦꯡꯅꯃꯤꯟꯅꯕ ꯍꯣꯠꯅꯒꯅꯤ ꯍꯥꯏꯅ AMSU for Self Reliant Manipur ꯍꯥꯏꯔꯤꯕ ꯊꯤꯝ ꯑꯁꯤꯒꯤ ꯑꯦꯀꯥꯗꯃꯤꯛ ꯀꯦꯝꯄꯦꯟ ꯃꯈꯥꯗ ꯐꯣꯡꯗꯣꯛꯈꯤ꯫ ꯂꯣꯏꯅꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯁ꯭ꯀꯨꯜꯁꯤꯡꯗ VP ꯋꯥꯉꯝꯕꯒꯤ ꯂꯨꯆꯤꯡꯕ ꯃꯈꯥꯗ Imphal East District Committee Finance Secretary ꯃꯥꯏꯀꯦꯜꯅꯁꯨ Emmanuel English School, Success School, Tezpur academic campaign ꯑꯁꯤꯒꯤ ꯃꯅꯨꯡꯒꯤ ꯋꯥꯍꯟꯊꯣꯛꯀꯤ ꯃꯇꯥꯡꯗ ꯋꯥꯔꯣꯏꯁꯤꯟ ꯋꯥꯐꯝ ꯀꯌꯥ ꯐꯣꯡꯗꯣꯛꯈꯤ꯫ ꯌꯥꯝ ꯋꯥꯅ ꯉꯁꯤꯐꯥꯎꯗ ꯆꯍꯤ 3 ꯍꯦꯟꯅ ꯈꯥꯡꯉꯛꯏꯁꯦ ꯀꯌꯥꯝ ꯋꯥꯅ ꯈꯥꯡꯉꯝꯒꯅꯤ ꯍꯥꯏꯕꯁꯦ꯫ ꯑꯗꯨꯅ ꯑꯩꯈꯣꯏꯅ ꯂꯥꯛꯏꯕꯁꯦ ꯀꯔꯤ ꯃꯔꯝꯒꯤꯅꯣ ꯍꯥꯏꯕ ꯃꯇꯝꯗ, ꯉꯁꯤ ꯑꯣꯏꯔꯤꯕ ꯑꯩꯈꯣꯏ ꯂꯥꯏꯔꯤꯛꯇꯗꯤ ꯏꯖꯨꯀꯦꯁꯟꯒꯤ ꯑꯣꯏꯕ ꯋꯥꯈꯜ ꯂꯧꯁꯤꯡꯒꯤ ꯃꯉꯥꯜ ꯑꯃ ꯃꯌꯥꯝ ꯑꯃ ꯐꯪꯉꯦꯕ꯫ ꯇꯧꯕꯇꯕꯨ ꯑꯆꯧꯕ ꯇꯣꯉꯥꯟ ꯇꯣꯉꯥꯟꯕ ꯂꯝꯗ UPSC ꯑꯗꯒꯤ ꯇꯣꯉꯥꯟ ꯇꯣꯉꯥꯟꯕ ꯄ꯭ꯔꯣꯐꯦꯁꯟ ꯀꯌꯥꯗ ꯁꯤꯟ ꯄꯥꯡꯕ ꯂꯩꯍꯥꯎꯁꯤꯗꯒꯤ ꯃꯤꯔꯣꯜ ꯀꯌꯥꯗꯤ ꯄꯨꯊꯣꯛꯈ꯭ꯔꯦꯕ꯫ ꯀꯔꯤꯒꯤꯅꯣ ꯑꯩꯒꯤ ꯂꯩꯕꯥꯛ ꯈꯨꯟꯅꯥꯏꯁꯤꯅ ꯉꯁꯤ ꯉꯁꯤꯁꯨ ꯁꯨꯝ ꯂꯩꯈꯥ ꯇꯥꯔꯛꯇꯅ ꯏꯅꯤꯡꯇꯝꯅ ꯂꯝꯗꯝꯁꯤꯗ ꯑꯃꯨꯛ ꯆꯠꯄ ꯐꯪꯉꯛꯇ꯭ꯔꯤꯁꯦ? ꯁꯤꯒꯤ ꯋꯥꯍꯪ ꯀꯌꯥ ꯑꯃ ꯉꯁꯤ ꯊꯣꯛꯂꯛꯑꯦꯕ꯫ ꯑꯗꯨꯅ ꯏꯁꯥ ꯔꯤꯁꯔꯆ ꯇꯧ ꯇꯧꯅ ꯇꯣꯉꯥꯟ ꯇꯣꯉꯥꯟꯕ ꯂꯦꯚꯦꯜꯗꯁꯤꯡ ꯄꯥꯡꯅ ꯄꯥꯡꯅ ꯑꯩꯒꯤ ꯂꯩꯕꯥꯛꯁꯤꯒꯤ, ꯑꯩꯒꯤ ꯈꯨꯟꯅꯥꯏꯁꯤꯒꯤ ꯃꯍꯩꯔꯣꯏ ꯑꯃ ꯑꯣꯏꯅ ꯑꯩꯅ ꯉꯝꯃꯤꯕ ꯃꯇꯝꯗ ꯀꯔꯤꯒꯨꯝꯕ ꯊꯧꯗꯥꯡ ꯈꯔ ꯂꯧꯗꯕ ꯌꯥꯗꯦ ꯍꯥꯏꯗꯅ ꯑꯩꯈꯣꯏꯁꯨ ꯆꯣꯡꯊꯣꯔꯛꯏꯅꯦꯕ꯫ ꯑꯩ ꯏꯆꯥ ꯏꯁꯨ, ꯏꯆꯥ ꯀꯌꯥ, ꯌꯨꯝ ꯀꯩ ꯀꯌꯥ ꯑꯃ ꯇꯥꯡꯕꯩ ꯇꯥꯡꯗ ꯆꯥꯛꯈ꯭ꯔ ꯃꯇꯨꯡꯗ ꯔꯤꯂꯤꯐ ꯀꯦꯝ ꯀꯌꯥ ꯑꯃ ꯂꯩ꯫ ꯌꯥꯔꯤꯈ ꯑꯩꯈꯣꯏ ꯅꯣꯡꯃ ꯅꯣꯛꯇ꯭ꯔꯒ ꯅꯣꯡꯃꯗꯤ ꯀꯩꯗꯧꯕꯤꯅꯤꯡꯉꯥꯏ ꯃꯥꯡꯕ ꯇꯥꯔꯒꯁꯨ ꯂꯩ, ꯇꯨꯡꯗꯅ ꯍꯦꯟꯅ ꯋꯥꯍꯧꯒꯅꯦꯕ꯫ ꯑꯗꯨꯒꯤꯗꯃꯛꯇꯅꯦꯕ ꯑꯩꯈꯣꯏꯅ ꯁꯤꯗ ꯂꯥꯛꯏꯁꯦ꯫ ꯑꯗꯨꯅ ꯍꯌꯦꯡ ꯁꯤꯗꯒꯤ ꯍꯟꯈ꯭ꯔ ꯃꯇꯨꯡꯗ ꯀꯩꯗꯧꯒꯦ ꯍꯥꯏꯕ ꯃꯇꯝꯗ, ꯉꯁꯤꯁꯨ ꯍꯧꯖꯤꯛ ꯀꯟꯅ ꯕꯔꯅꯤꯡ ꯏꯁꯨ ꯑꯃ ꯑꯣꯏꯅ ꯀꯩꯗꯧꯔꯦ, ꯑꯩꯈꯣꯏꯒꯤ ꯂꯩꯔꯤꯕ ꯂꯝꯗꯝꯁꯤꯒꯤ ꯃꯃꯥꯡꯊꯛꯇ ꯑꯣꯏꯅ ꯀꯕꯣ ꯚꯦꯂꯤꯁꯦ ꯄꯤꯊꯣꯛꯈ꯭ꯔꯦꯅ ꯂꯩꯔꯦ, ꯅꯠꯇ꯭ꯔꯥ? ꯁꯤꯒꯤ ꯄꯨꯋꯥꯔꯤꯒꯤ ꯑꯣꯏꯕ ꯋꯥꯔꯤ ꯂꯤꯈꯜ ꯀꯌꯥ ꯑꯃ ꯂꯩꯔꯦ꯫ ꯉꯁꯤꯅ ꯀꯩꯗꯧꯔꯦ? ꯏꯟꯗꯤꯌꯥꯁꯤꯒꯤ ꯑꯣꯏꯕ ꯃꯣꯏꯒꯤ ꯕꯔꯃꯥ ꯁꯔꯀꯥꯔꯁꯤꯒ ꯌꯥꯅꯔꯒ ꯃꯈꯣꯏꯒꯤ ꯀꯔꯤꯒꯨꯝꯕ ꯍꯤꯗꯟ ꯑꯦꯖꯦꯟꯗꯥ ꯈꯔꯒꯤꯗꯃꯛꯇ ꯑꯩꯈꯣꯏꯒꯤ ꯑꯣꯏꯔꯤꯕ ꯆꯥꯟꯗꯦꯜꯒꯤ ꯁꯔꯨꯛꯁꯤꯒ ꯉꯁꯥꯏꯒꯤ ꯀꯕꯣ ꯇꯝꯄꯥꯛꯀꯤ ꯑꯣꯏꯔꯤꯕ ꯁꯤꯒꯤ ꯁꯔꯨꯛ ꯈꯔꯒ ꯑꯣꯟꯅꯒꯅꯤ ꯍꯥꯏꯗꯅ ꯂꯩꯕꯥꯛ ꯌꯣꯟꯕ ꯑꯃꯗꯤ ꯂꯩꯕꯒꯤ ꯃꯈꯣꯏꯒꯤ ꯋꯥꯈꯜꯂꯣꯟꯗ ꯂꯩꯕꯗꯣ ꯉꯁꯤ ꯃꯥꯡꯈ꯭ꯔꯦ꯫ ꯒ꯭ꯌꯥꯟ ꯇꯥꯔꯦꯀꯣ?